ꯑꯁꯤꯒꯨꯝꯕ ꯊꯧꯔꯝꯗ ꯑꯩ ꯁꯔꯨꯛ ꯌꯥꯕ ꯐꯪꯖꯕ ꯍꯥꯏꯕꯁꯤ ꯃꯇꯝ ꯀꯨꯏꯅꯗꯒꯤ ꯑꯩꯅ ꯈꯧꯔꯥꯡꯅ ꯉꯥꯏꯔꯛꯂꯕ ꯁꯤꯒꯨꯝꯕ ꯂꯝꯗꯝ ꯑꯁꯤꯒꯤ ꯑꯉꯥꯡꯁꯤꯡꯅ ꯏꯟꯗꯤꯌꯥꯟ ꯂꯦꯚꯦꯜꯗ, ꯅꯦꯁꯅꯦꯜ ꯂꯦꯚꯦꯜꯗ, ꯁ꯭ꯇꯦꯠ ꯂꯦꯚꯦꯜꯗ, ꯌꯥ ꯗꯤꯁꯇ꯭ꯔꯤꯛ ꯂꯦꯚꯦꯜꯗ ꯑꯣꯏꯔꯁꯨ, ꯏꯟꯇꯔꯅꯦꯁꯅꯦꯜ ꯂꯦꯚꯦꯜꯗ ꯑꯣꯏꯔꯁꯨ, ꯀꯔꯤꯒꯨꯝꯕ ꯁꯛꯅꯥꯏꯕ ꯄꯥꯔꯐꯣꯔꯃꯦꯟꯁ ꯑꯃ ꯎꯠꯂꯛꯇꯅ ꯆꯦꯝꯄꯤꯌꯟꯁꯤꯞꯀ ꯐꯪꯂꯛꯄ, ꯒꯣꯜ ꯃꯦꯗꯜꯒ ꯐꯪꯂꯛꯄ ꯑꯁꯤꯒꯨꯝꯕ ꯊꯧꯔꯝꯗ ꯐꯦꯂꯤꯁꯤꯇꯦꯁꯟ ꯑꯃ ꯇꯧꯁꯤꯡ ꯑꯃ ꯄꯥꯡꯊꯣꯛꯇꯅ ꯁꯔꯨꯛ ꯌꯥꯖꯒꯦ ꯍꯥꯏꯕꯁꯤ ꯀꯨꯏꯔꯕꯅꯤ ꯑꯩꯒꯤ ꯑꯅꯤꯡꯕ꯫ ꯑꯗꯣ ꯉꯁꯤꯁꯦ ꯇꯨ ꯁꯝ ꯑꯦꯛꯁꯇꯦꯟ ꯅꯤꯡꯕ ꯊꯨꯡꯉꯦ, ꯑꯗꯨꯕꯨ ꯄꯦꯟꯗ꯭ꯔꯤ꯫ ꯀꯩ, ꯑꯩꯈꯣꯏꯒꯤ ꯃꯤꯑꯣꯏꯕꯒꯤ ꯑꯄꯦꯟꯕ ꯍꯥꯏꯕꯁꯤꯗꯤ ꯂꯣꯏꯕ ꯅꯥꯏꯗꯦ꯫ ꯄꯦꯟꯗꯕꯅ ꯃꯔꯝ ꯑꯣꯏꯗꯅ ꯑꯩꯈꯣꯏ ꯃꯤꯑꯣꯏꯕꯅ ꯉꯁꯤꯒꯤ ꯁꯤꯒꯤ ꯊꯥꯛꯇ ꯆꯥꯎꯈꯠꯂꯛꯏꯅꯤ꯫ ꯑꯇꯩ ꯁꯥ ꯉꯥ ꯖꯤꯕꯁꯤꯡꯁꯦ ꯃꯣꯏꯗꯤ ꯆꯥꯔꯒ ꯂꯩꯐꯝ ꯈꯔ ꯐꯪꯉꯒ, ꯐꯨꯗ ꯁꯦꯜꯇꯔ ꯑꯃꯗꯤ ꯀꯩꯅꯣ ꯃꯗꯨ ꯈꯔ ꯐꯪꯉꯒ ꯃꯣꯏꯗꯤ ꯑꯗꯨꯝ ꯄꯦꯟꯊꯣꯛ ꯂꯩ꯫ ꯑꯩꯈꯣꯏ ꯃꯤꯑꯣꯏꯕꯗꯤ ꯄꯦꯟꯕ ꯍꯥꯏꯕꯁꯦ ꯅꯥꯏꯗꯦ꯫ ꯑꯗꯨ ꯐꯔꯤꯕꯁꯤ ꯑꯃꯨꯛ ꯍꯦꯟꯅ ꯐꯕ ꯍꯥꯏꯕꯁꯤ ꯑꯩꯈꯣꯏꯒꯤ ꯂꯥꯏꯅꯤꯡ ꯑꯣꯏꯒꯗꯕꯅꯤ, ꯑꯩꯈꯣꯏꯒꯤ ꯙꯔꯃꯅꯤ꯫ ꯍꯧꯖꯤꯛ ꯈꯟꯅ ꯌꯦꯡꯁꯤ꯫ ꯕꯣꯛꯁꯔ ꯀꯩꯁꯥꯝ ꯄ꯭ꯔꯦꯝꯖꯤꯠ ꯑꯉꯥꯡꯅꯤ꯫ ꯃꯍꯥꯛꯁꯦ ꯑꯩ ꯑꯗꯨꯝ ꯇꯥꯏ꯫ ꯃꯍꯥꯛꯁꯦ ꯕꯣꯛꯁꯔ ꯑꯃ ꯑꯣꯏꯅ ꯃꯥꯒꯤ ꯄꯔꯐꯣꯔꯃꯦꯟꯁ ꯀꯌꯥꯁꯦ ꯅꯦꯁꯅꯦꯜ ꯂꯦꯚꯦꯜꯗ, ꯏꯚꯟ ꯏꯟꯇꯔꯅꯦꯁꯅꯦꯜ ꯂꯦꯚꯦꯜꯗ ꯐꯥꯎꯕꯗ ꯃꯍꯥꯛꯁꯦ ꯁꯔꯨꯛ ꯌꯥꯗꯅ ꯑꯦꯋꯥꯔꯗ ꯐꯪꯉꯛꯄ, ꯃꯦꯗꯜ ꯐꯪꯉꯛꯄ ꯀꯌꯥ ꯌꯥꯎꯈ꯭ꯔꯦꯅ꯫ ꯑꯗꯨꯕꯨ ꯍꯧꯈꯤꯕ ꯑꯗꯨꯒꯨꯝꯕ ꯃꯥꯒꯤ ꯄꯔꯐꯣꯔꯃꯦꯟꯁꯇꯗꯤ ꯑꯩꯈꯣꯏ ꯀꯅꯥꯅꯁꯨ, ꯀꯔꯤ ꯍꯥꯏꯅꯤ, ꯈꯪꯗꯤ ꯈꯪꯉꯒ ꯑꯁꯨꯃꯥꯏꯅ ꯐꯦꯂꯤꯁꯤꯇꯦꯁꯟ ꯄ꯭ꯔꯣꯒ꯭ꯔꯥꯝ ꯑꯃ ꯇꯧꯅ ꯄꯥꯡꯊꯣꯛꯄ ꯍꯥꯏꯁꯦ ꯊꯣꯛꯈꯤꯗ꯭ꯔꯤ꯫ ꯍꯥꯟꯅꯒꯤꯁꯤꯅ ꯃꯥꯒꯤ ꯐꯝꯗ ꯑꯩꯈꯣꯏ ꯈꯨꯡꯒꯪꯗ ꯃꯥꯕꯨ ꯐꯦꯂꯤꯁꯤꯇꯦꯁꯟ ꯇꯧꯕꯁꯦ ꯑꯍꯥꯟꯕꯅꯤ꯫ ꯍꯧꯖꯤꯛ ꯃꯥꯅ ꯉꯝꯃꯤꯕꯁꯦ ꯀꯔꯤ, 85 ꯀꯦꯖꯤꯒꯤ ꯃꯈꯥ ꯍꯥꯏꯕ ꯀꯩꯅꯣ? ꯀꯔꯤꯒꯤ ꯃꯥꯒꯤ ꯀꯦꯇꯥꯒꯣꯔꯤ ꯃꯗꯨꯗꯤ ꯑꯩꯈꯣꯏ ꯕꯣꯛꯁꯔ ꯑꯃ ꯅꯠꯇꯕꯅꯤꯅ ꯑꯩ ꯈꯪꯖꯗ꯭ꯔꯦ꯫ ꯑꯗꯨꯅ ꯃꯗꯨꯗ ꯁꯦꯃꯤ ꯐꯥꯏꯅꯦꯜꯗ ꯍꯔꯤꯌꯥꯅꯥꯒꯤ ꯕꯣꯛꯁꯔ ꯑꯃꯕꯨ ꯃꯥꯅ ꯊꯤꯡꯒꯥꯏꯗꯅ ꯁꯨꯒꯥꯏꯗꯅ ꯃꯥꯏꯊꯤꯕ ꯄꯤꯔꯝꯂꯒ, ꯃꯊꯪꯗ ꯐꯥꯏꯅꯦꯜꯗ ꯗꯦꯜꯂꯤꯒꯤ ꯕꯣꯛꯁꯔ ꯑꯃꯕꯨ, ꯃꯃꯥꯟꯅꯕ ꯑꯃꯕꯨ ꯐꯨꯅꯗꯅ ꯁꯨꯅꯗꯅ ꯃꯥꯏ ꯄꯥꯛꯇ ꯒꯣꯜ ꯃꯦꯗꯜ ꯐꯪꯉꯛꯄ ꯍꯥꯏꯕꯁꯤ ꯑꯩꯈꯣꯏ ꯀꯔꯤ ꯍꯥꯏꯒꯅꯤ, ꯌꯥꯝꯅ ꯍꯔꯥꯎꯅꯤꯡꯉꯥꯏꯅꯤ꯫ ꯂꯝꯗꯝ ꯑꯁꯤꯒꯤ ꯅꯠꯇꯅ ꯃꯅꯤꯄꯨꯔꯤ ꯖꯥꯇꯤꯒꯤꯁꯨ ꯑꯁꯥꯝ ꯁ꯭ꯇꯦꯠꯀꯤ, ꯃꯥꯅ ꯁꯔꯨꯛ ꯌꯥꯕ ꯁꯔꯨꯛꯇꯤ ꯑꯁꯥꯝ ꯁ꯭ꯇꯦꯠꯀꯤ ꯑꯣꯏꯔꯝꯒꯅꯤ ꯈꯜꯂꯤ꯫ ꯍꯔꯤꯌꯥꯅꯥ, ꯑꯗꯒꯤ ꯗꯦꯜꯂꯤꯒ ꯍꯥꯏꯔꯤꯕ ꯁ꯭ꯇꯦꯠ ꯁ꯭ꯇꯦꯠꯀꯤ ꯀꯩꯅꯣꯗ ꯃꯤꯡ ꯄꯜꯂꯤꯃꯤꯅ, ꯑꯗꯨ ꯃꯥꯅ ꯃꯁꯤ ꯉꯝꯃꯛꯄꯁꯤ ꯑꯩꯈꯣꯏ ꯌꯥꯝ ꯁꯥꯊꯤꯅ ꯑꯩ ꯍꯔꯥꯎꯕ ꯐꯣꯡꯗꯣꯛꯆꯩ꯫ ꯂꯣꯏꯅ ꯃꯥꯒꯤ ꯐꯤꯕꯝꯁꯨ ꯑꯩꯅ ꯑꯥꯁꯤꯔꯕꯥꯗ ꯇꯧꯅꯤꯡꯉꯤ꯫ ꯑꯇꯩꯁꯨ ꯃꯈꯥ ꯇꯥꯕꯗ ꯌꯥꯝꯅ ꯑꯩꯈꯣꯏ ꯂꯦꯚꯦꯜ ꯂꯦꯚꯦꯜꯒꯤ ꯂꯩꯔꯤ ꯀꯣ, ꯅꯦꯁꯅꯦꯜ ꯂꯦꯚꯦꯜ ꯂꯩꯔꯤ꯫ ꯏꯀꯨꯏ ꯀꯨꯏꯗ ꯃꯦꯘꯥꯂꯌꯥꯗ ꯑꯃ ꯁꯥꯟꯅꯒꯗꯧꯔꯤ, ꯅꯦꯁꯅꯦꯜ ꯂꯦꯚꯦꯜ ꯑꯃ, ꯑꯩꯈꯣꯏꯒꯤ ꯅꯦꯁꯅꯦꯜ ꯒꯦꯝ ꯑꯃ, ꯑꯗꯒꯤ ꯑꯩꯈꯣꯏꯒꯤ ꯀꯔꯤ ꯑꯦꯁꯤꯌꯥꯟ ꯒꯦꯝ ꯂꯥꯛꯀꯅꯤ, ꯑꯣꯂꯦꯝꯄꯤꯛ ꯒꯦꯝ ꯂꯥꯛꯀꯅꯤ, ꯑꯃꯗꯤ ꯀꯃꯟꯋꯦꯜꯊ ꯒꯦꯝ ꯂꯥꯛꯀꯅꯤ꯫ ꯑꯗꯣ ꯑꯁꯤꯒꯨꯝꯕ ꯒꯦꯝ ꯀꯌꯥꯗꯁꯨ ꯃꯥ ꯆꯦꯝꯄꯤꯌꯟꯁꯤꯞ ꯐꯪꯉꯛꯇꯅ, ꯒꯣꯜ ꯃꯦꯗꯜ ꯐꯪꯉꯛꯇꯅ ꯃꯥꯏ ꯄꯥꯛꯄꯁꯤ ꯑꯣꯏꯍꯟꯕꯤꯌꯨ ꯍꯥꯏꯅ ꯏꯁꯣꯔꯒꯤ ꯐꯝꯗ ꯈꯨꯔꯨꯝꯖꯔꯤ꯫ ꯃꯥꯒꯤ ꯐꯝꯗ ꯑꯩꯅ ꯊꯧꯅꯥ ꯄꯤ꯫ ꯍꯧꯖꯤꯛ ꯁ꯭ꯄꯣꯔꯠꯁ ꯍꯥꯏꯕꯁꯦ ꯀꯌꯥꯒꯤ ꯃꯇꯤꯛ ꯃꯒꯨꯟ ꯂꯩ꯫ ꯂꯩꯈꯤꯗ꯭ꯔꯦ ꯑꯩꯈꯣꯏꯒꯤ ꯏꯌꯥꯝꯕ ꯀꯩꯅꯣꯒꯤ ꯃꯅꯤꯡ ꯂꯩꯀꯥꯏꯒꯤ ꯃꯨꯇꯨꯝ ꯕꯕꯥ, ꯀꯩꯅꯣ, ꯕꯥꯕꯨꯁꯅꯥ ꯀꯣ, ꯃꯥꯅ ꯅꯣꯡꯃ ꯍꯥꯏ, "ꯑꯩ ꯏꯆꯥꯒꯁꯦ IAS officer ꯑꯣꯏꯕꯒꯤ ꯃꯍꯨꯠꯇꯗꯤ ꯑꯩꯗꯤ ꯑꯣꯂꯦꯝꯄꯤꯛ ꯒꯦꯝꯁ ꯑꯃꯗ ꯒꯣꯜ ꯃꯦꯗꯜ ꯐꯪꯕ ꯑꯗꯨ ꯍꯦꯟꯅ ꯄꯥꯝꯃꯤꯅ"꯫ ꯆꯨꯝꯃꯤ꯫ ꯑꯣꯂꯦꯝꯄꯤꯛꯇ ꯒꯣꯜ ꯑꯃꯨꯛ ꯐꯪꯈ꯭ꯔꯕꯗꯤ, ꯒꯣꯜ ꯃꯦꯗꯜ ꯑꯃꯨꯛ ꯐꯪꯈ꯭ꯔꯕꯗꯤ ꯃꯥꯒꯤ ꯄꯨꯟꯁꯤꯗ ꯆꯥꯕ ꯂꯦꯝꯕ ꯄꯥꯕ ꯅꯠꯇꯦ, ꯑꯗꯨꯝ ꯍꯦꯟꯗꯣꯛꯅ ꯆꯤꯡꯖꯥꯎꯒꯨꯝꯕ ꯂꯟ ꯊꯨꯝ ꯐꯪꯉꯛꯇꯧꯔꯝꯃꯤ꯫ ꯀꯝꯄꯅꯤ ꯀꯌꯥꯅ, ꯚꯥꯔꯠ ꯁꯔꯀꯥꯔ ꯀꯌꯥꯅ, ꯚꯥꯔꯠ ꯁꯔꯀꯥꯔꯅ ꯑꯃꯗꯤ ꯁ꯭ꯇꯦꯠꯀꯤ ꯒꯚꯔꯟꯃꯦꯟꯠ ꯁꯔꯀꯥꯔ ꯀꯌꯥꯅ ꯀꯨꯇꯤ, ꯂꯥꯈ ꯅꯠꯇꯦ, ꯀꯨꯇꯤ ꯀꯨꯇꯤꯒꯗꯤ ꯌꯦꯜꯂꯛꯇꯧꯔꯤꯕꯅꯤ꯫ ꯑꯗꯨꯅ ꯑꯗꯨꯒꯨꯝꯕ, ꯑꯗꯨꯅ IAS officer ꯑꯣꯏꯔꯒ, IAS ꯑꯣꯐꯤꯁꯥꯔꯁꯨ ꯐꯩ, ꯑꯣꯏꯁꯅꯨ꯫ ꯑꯗꯨꯒ ꯉꯁꯥꯏꯒꯤ ꯁꯥꯟꯅ ꯈꯣꯠꯅꯕꯒꯤ ꯏꯝꯄꯣꯔꯇꯦꯟꯁ ꯑꯗꯨꯅꯤ ꯉꯁꯥꯏꯒꯤ ꯏꯌꯥꯝꯕꯅ ꯄꯜꯂꯝꯃꯤꯁꯦ꯫ ꯑꯗ ꯍꯧꯖꯤꯛ ꯑꯩꯈꯣꯏ ꯁꯤꯒ ꯈꯜꯂꯁꯤ, ꯅꯣꯔꯠ ꯏꯁꯇ ꯁꯦ ꯃꯤꯔꯥꯕꯥꯏ ꯆꯅꯨ, ꯃꯥ ꯁꯤꯜꯚꯔ ꯃꯦꯗꯜ ꯐꯪꯈꯤꯕꯗ, ꯁꯤꯅꯤꯌꯔ SP ꯐꯪꯈꯤꯕ ꯃꯅꯤꯄꯨꯔ ꯁꯔꯀꯥꯔ ꯄꯤꯈꯤꯕꯅꯤ꯫ ꯃꯅꯤꯄꯨꯔ ꯁꯔꯀꯥꯔꯅ ꯃꯣꯏꯗꯨꯒ ꯂꯩꯌꯨ ꯍꯥꯏꯔꯤꯕꯅꯤ꯫ ꯃꯣꯏ ꯂꯨꯄꯥ ꯀ꯭ꯔꯣꯔ ꯑꯃꯁꯨ ꯄꯤꯈ꯭ꯔꯤꯕꯅꯤ, 1 crore of rupees꯫ Manipur ꯁꯔꯀꯥꯔꯅꯁꯨ ꯀꯌꯥꯅꯣ ꯄꯤꯈ꯭ꯔꯤꯕ, ꯃꯌꯥꯝ ꯈꯪꯕꯤ ꯅꯨꯡꯉꯥꯏ꯫ ꯔꯦꯜꯋꯦꯗꯅꯤ ꯃꯥꯅ ꯂꯩꯔꯝꯕꯁꯦ꯫ ꯔꯦꯜꯋꯦ ꯗꯤꯄꯥꯔꯠꯃꯦꯟ ꯀꯌꯥꯝ ꯃꯉꯣꯟꯗ ꯑꯣꯅꯔ ꯇꯧꯈꯤꯕ, ꯀꯔꯤ ꯄꯤꯈꯤꯕ, ꯑꯗꯩ ꯀꯅꯥꯅ ꯀꯌꯥꯝ ꯄꯤꯈꯤꯕ, ꯑꯩꯈꯣꯏ ꯈꯪꯕ ꯉꯝꯗ꯭ꯔꯦ꯫ ꯑꯁꯤꯅꯤ꯫ ꯑꯗꯨꯅ ꯑꯩꯈꯣꯏꯒꯤ ꯑꯣꯂꯦꯝꯄꯤꯛ, ꯑꯩꯈꯣꯏꯒꯤ ꯑꯦꯁꯤꯌꯥꯟ ꯒꯦꯝꯗ ꯑꯩꯈꯣꯏꯒꯤ ꯕꯣꯛꯁꯤꯡꯗ ꯆꯦꯝꯄꯤꯌꯟ ꯂꯧꯈꯤꯕꯗꯣ ꯂꯩꯈꯤꯗ꯭ꯔꯦ꯫ ꯗꯤꯡꯀꯣ, ꯍꯩꯁꯥꯝ ꯗꯤꯡꯀꯣ ꯍꯥꯏꯕ ꯀꯩꯅꯣ, ꯃꯥ ꯂꯩꯈꯤꯗ꯭ꯔꯦ, ꯅꯨꯡꯉꯥꯏꯇꯦ꯫ ꯂꯥꯏꯔꯕ ꯃꯆꯥ ꯑꯣꯏꯔꯝꯃꯤ ꯃꯣꯏꯁꯤꯡꯗꯣ ꯂꯣꯏꯅ꯫ ꯑꯗꯣ ꯑꯩ ꯀꯌꯥ ꯐꯖꯕ ꯌꯨꯝ ꯁꯥꯔꯝꯃꯕ, ꯑꯦꯁꯤꯌꯥꯟ ꯒꯦꯝꯗ ꯑꯃꯨꯛ ꯒꯣꯜ ꯃꯦꯗꯜ ꯐꯪꯈꯤꯕꯅꯦ꯫ ꯑꯗꯨꯅ ꯃꯤꯔꯥꯕꯥꯏꯒꯤꯁꯨ ꯃꯌꯨꯝ ꯐꯖꯅ ꯁꯥꯔꯦꯅ ꯇꯥꯏ꯫ ꯑꯩꯈꯣꯏ ꯑꯁꯥꯝꯒꯤ ꯑꯣꯏꯅ ꯍꯤꯃꯥ ꯗꯥꯁ, ꯃꯥꯁꯨ ꯀꯌꯥ, ꯃꯥꯁꯨ ꯄꯨꯔꯥ, ꯃꯥꯁꯨ ꯀꯩꯅꯣ, SPꯔ ꯀꯩꯅꯣ ꯄꯤꯈꯤꯕ ꯇꯧꯕꯅꯤꯅꯦ꯫ ꯑꯩꯕꯨ ꯀꯥꯎꯊꯣꯛꯈ꯭ꯔꯦꯅꯦ, ꯑꯁꯥꯝ ꯁꯔꯀꯥꯔꯅ꯫ DSPꯔ? ꯌꯦꯁ, DSP꯫ ꯑꯗꯨꯅ ꯑꯁꯤꯅꯤ ꯍꯧꯖꯤꯛ ꯑꯩꯈꯣꯏꯒꯤ ꯏꯔꯛꯇ ꯂꯩꯔꯤꯕ ꯕꯣꯛꯁꯔ ꯀꯩꯁꯥꯝ ꯄ꯭ꯔꯦꯝꯖꯤꯠꯅ ꯑꯃꯨꯛꯇꯪ ꯑꯦꯁꯤꯌꯥꯟ ꯒꯦꯝꯗ ꯒꯣꯜ ꯃꯦꯗꯜ ꯐꯪꯕꯗ ꯗꯥꯏꯔꯦꯛ DSP, ꯃꯔꯥꯏ ꯐꯒꯤ SPꯁꯨ ꯍꯧꯈꯤꯕ ꯌꯥꯏ꯫ ꯑꯁꯤ ꯑꯣꯏꯔꯁꯅꯨ ꯍꯥꯏꯅꯁꯨ ꯃꯌꯥꯝꯅ ꯈꯨꯕꯥꯛ ꯈꯨꯕꯤꯗ ꯕꯣꯔ ꯄꯤꯕꯤꯌꯨ ꯍꯥꯏꯔꯤꯕ ꯍꯧꯒꯠꯂꯤꯕ young and growing boxer ꯄ꯭ꯔꯦꯝꯖꯤꯠꯁꯤꯗ꯫ ꯑꯁꯤꯅ ꯑꯩꯅ ꯃꯌꯥꯝꯗ ꯍꯥꯏꯖꯔꯤꯁꯦ꯫ ꯃꯥ ꯑꯉꯝꯕ ꯁꯛꯇꯤ ꯇꯧꯗꯨꯅ, ꯍꯥꯏꯗꯤ ꯚꯥꯔꯠꯁꯤꯒꯤ ꯁꯛ ꯅꯥꯏꯔꯕ ꯑꯉꯥꯡ ꯑꯃ ꯑꯣꯏꯅ ꯊꯣꯛꯂꯛꯄꯁꯦ ꯁꯤꯡꯒꯣꯜ ꯃꯆꯥꯗꯒꯤ ꯊꯣꯛꯂꯛꯀꯅꯤ ꯍꯥꯏꯕ ꯑꯩꯕꯨ ꯊꯥꯕꯨ ꯊꯥꯖꯗꯦ꯫ ꯃꯔꯝꯗꯤ ꯃꯁꯤ ꯃꯇꯥꯡꯁꯤꯗꯅꯤ ꯑꯩꯅ ꯍꯥꯏꯖꯔꯝꯗꯣꯏꯁꯦ, ꯑꯩꯈꯣꯏꯒꯤ ꯀꯜꯆꯔꯁꯦ ꯀꯃꯥꯏꯅ ꯇꯧꯅ ꯉꯥꯛꯏꯕꯒꯦ ꯑꯩꯈꯣꯏ ꯁꯤꯡꯒꯣꯜꯅ? ꯃꯃꯥꯡꯉꯩ ꯆꯍꯤ 20-30 ꯃꯃꯥꯡꯗ ꯌꯥꯝꯅ ꯊꯤꯅ ꯆꯦꯟ ꯆꯣꯡꯉꯝꯃꯤ꯫ ꯑꯩꯈꯣꯏ ꯑꯍꯟꯁꯤꯡ, ꯂꯥꯏ ꯒꯨꯔꯨꯁꯤꯡꯅ ꯑꯩꯈꯣꯏ ꯍꯥꯏꯐꯦꯠ ꯍꯥꯏꯐꯦꯠ ꯎꯍꯧꯔꯤ, ꯈꯪꯍꯧꯔꯤ, ꯇꯥꯍꯧꯔꯤ꯫ ꯑꯗꯨꯕꯨ ꯑꯗꯨꯒꯤ ꯃꯇꯨꯡꯗ ꯉꯁꯤ ꯂꯩꯔꯤꯕ ꯆꯍꯤ 5-10ꯁꯤꯗ ꯁꯤꯡꯒꯣꯜ ꯃꯆꯥ ꯀꯜꯆꯔꯗ ꯊꯋꯥꯏ ꯌꯥꯎꯗ꯭ꯔꯦ ꯍꯥꯏꯕꯒꯤ ꯃꯑꯣꯡ ꯀꯩꯗꯥ ꯑꯣꯏꯅ ꯀꯅꯥꯝ ꯁꯧꯒꯠꯄꯤꯗꯕ꯫ ꯃꯍꯥꯛ ꯑꯇꯩ ꯑꯇꯣꯞꯄꯗ ꯆꯠꯂꯒ ꯇꯝꯖꯔꯨꯔꯒ ꯃꯥꯏ ꯄꯥꯛꯂꯛꯄꯅꯦꯕ꯫ ꯃꯔꯝ ꯑꯗꯨꯅ ꯑꯩꯅ ꯍꯥꯏꯅꯤꯡꯉꯤ, ꯑꯩꯈꯣꯏꯅ, ꯑꯩꯈꯣꯏ ꯃꯌꯥꯝ ꯄꯨꯟꯅ ꯑꯁꯥꯝꯁꯤꯗ ꯂꯩꯔꯤꯕ ꯃꯅꯤꯄꯨꯔꯤ ꯃꯤꯇꯩꯁꯦ ꯃꯥꯏꯊꯤꯗꯕ ꯀꯨꯏꯔꯔꯣꯏ꯫ ꯃꯔꯝꯗꯤ ꯑꯩꯈꯣꯏ ꯁꯝꯅ ꯍꯥꯏꯔꯒ ꯃꯌꯥꯝ ꯈꯪꯅꯔꯤꯕꯅꯤ, ꯃꯅꯤꯄꯨꯔꯗ ꯆꯀꯥꯏ ꯃꯀꯥꯏ ꯇꯧꯗꯅ ꯀꯥꯏꯊꯅꯕ ꯍꯣꯠꯅꯔꯤꯕ, ꯑꯗꯩ ꯀꯥꯡꯕꯨ ꯑꯃ ꯀꯥꯏꯊꯗꯅꯕ ꯍꯣꯠꯅꯔꯤꯕ, ꯃꯁꯤꯒꯤ ꯈꯣꯡꯆꯠꯁꯤꯅ ꯀꯥꯏꯔꯛꯄ ꯇꯥꯔꯗꯤ ꯑꯩꯈꯣꯏ ꯑꯁꯥꯝꯗ ꯂꯩꯕ ꯃꯅꯤꯄꯨꯔꯤꯁꯦ, ꯃꯤꯇꯩꯁꯦ ꯐꯤꯕꯝ ꯏꯆꯨꯝ ꯆꯨꯝꯃꯔꯣꯏ ꯍꯥꯏꯕꯁꯦ ꯃꯁꯤ ꯑꯩꯒꯤ ꯃꯣꯠꯅꯤ꯫ ꯑꯩ ꯏꯁꯥꯁꯦ ꯆꯍꯤ 83 ꯌꯧꯔꯕꯁꯤꯅ ꯀꯌꯥꯝ ꯀꯨꯏ ꯍꯤꯡꯈꯤꯅꯤ? ꯑꯩꯅ ꯂꯥꯎꯖꯔꯝꯃꯤꯁꯦ ꯈ꯭ꯋꯥꯏ ꯃꯌꯥꯝ ꯄꯨꯝꯅꯃꯛꯅ ꯑꯃꯨꯛꯇꯪ ꯈꯟꯊꯕꯤꯌꯨ꯫ ꯑꯩꯈꯣꯏ ꯑꯁꯥꯝꯁꯤꯗ ꯀꯁꯥꯔꯗ ꯑꯩꯈꯣꯏꯒꯤ ꯁꯤꯔꯕꯥꯔ, ꯁꯤꯡꯖꯩꯕꯣꯟ, ꯕꯣꯟ ꯇꯔꯥꯕꯨꯔ, ꯃꯤꯇꯩ ꯄꯨꯟꯅ ꯇꯥꯕ ꯃꯐꯝꯁꯤꯡꯁꯦ ꯄꯨꯟꯁꯤꯟꯅꯕ ꯑꯃꯈꯛ, ꯑꯣꯜ ꯑꯁꯥꯝꯅ ꯄꯨꯟꯁꯤꯟꯅꯕꯒꯤꯗꯃꯛꯇ ꯍꯥꯏꯗꯤ ꯑꯩꯈꯣꯏ ꯀꯃꯤꯇꯤ ꯑꯆꯧꯕ ꯑꯃ, ꯑꯣꯔꯒꯅꯥꯏꯖꯦꯁꯟ ꯑꯃ ꯌꯥꯝ ꯆꯥꯎꯅ ꯂꯤꯡꯈꯠꯄ ꯑꯃ ꯊꯣꯛꯄꯅꯤ꯫ ꯃꯗꯤ ꯀꯣꯛ ꯂꯩꯇꯦ꯫ ꯍꯧꯖꯤꯛ ꯂꯩꯔꯤꯁꯦ ꯑꯩꯈꯣꯏꯒꯤ ꯑꯩꯅ ꯈꯪꯖꯕꯗ ꯌꯥꯝ ꯊꯨꯅ ꯃꯤꯀꯞ ꯊꯣꯛꯄꯁꯦ ꯑꯩꯈꯣꯏꯒꯤ ꯗ꯭ꯔꯃꯥ ꯂꯤꯂꯥꯁꯤ ꯎꯔꯒꯅꯤ꯫ ꯗ꯭ꯔꯃꯥ ꯂꯤꯂꯥꯁꯤ ꯑꯣꯜ ꯄ꯭ꯔꯤꯊꯤꯕꯤꯁꯤꯗ ꯗ꯭ꯔꯃꯥ ꯂꯤꯂꯥ ꯏꯊꯦꯟ ꯃꯣꯏꯒꯤ ꯏꯃꯨꯡ ꯀꯩꯅꯣꯗ, ꯃꯣꯏꯒꯤ ꯈꯨꯡꯒꯪꯗꯨꯗ, ꯃꯣꯏꯒꯤ ꯂꯩꯕꯥꯛꯇꯨꯗ ꯍꯥꯏꯗꯤ ꯑꯦ ꯗꯣꯜ ꯍꯥꯎꯁ ꯍꯥꯏꯅ ꯂꯥꯏꯊꯤꯕ ꯑꯃꯒꯤ ꯌꯨꯝ ꯍꯥꯏꯅ ꯂꯤꯡꯈꯠꯈꯤꯕꯗꯒꯤ, ꯄꯨꯊꯣꯛꯈꯤꯕꯗꯒꯤ ꯃꯐꯝꯗꯨꯒꯤ ꯃꯤꯌꯥꯝꯗꯣ ꯑꯅꯧꯕ ꯌꯥꯑꯣꯜ ꯑꯃꯗ ꯌꯥꯝ ꯊꯨꯅ ꯑꯣꯟꯈꯤꯑꯕ꯫ ꯑꯗꯨꯒꯨꯝꯅ ꯑꯩꯈꯣꯏ ꯁꯤꯗꯁꯨ ꯗ꯭ꯔꯃꯥ ꯂꯤꯂꯥꯁꯤꯗꯤ ꯑꯄꯨꯟꯕꯒꯤ ꯃꯐꯝ, ꯇꯧꯐꯝ ꯊꯣꯛꯄ, ꯇꯧꯐꯝ ꯊꯣꯛꯇꯕ ꯃꯐꯝꯅꯤ ꯍꯥꯏꯕꯒꯨꯝꯕ ꯑꯃ ꯍꯟꯅꯕ ꯌꯦꯡꯕꯤꯗꯦ꯫ ꯑꯩꯁꯦ ꯅꯥꯏꯠ ꯇ꯭ꯌꯨꯁꯟ ꯐꯪꯉꯛꯏꯁꯦ ꯀꯔꯝꯕ ꯂꯥꯏꯟꯗ ꯐꯪꯉꯤꯅꯣ, ꯀꯃꯥꯏꯅ ꯐꯪꯉꯤꯅꯣ ꯍꯥꯏꯗ ꯑꯩꯅ ꯈꯪꯖꯕꯗ ꯃꯈꯣꯏꯅ ꯄꯤꯔꯛꯏꯁꯦ ꯑꯩꯅ ꯏꯔꯤꯕ ꯗ꯭ꯔꯃꯥꯁꯤꯒꯤ ꯔꯤꯚꯣꯂꯨꯁꯟ ꯇꯥꯏꯞꯇ, ꯏꯚꯣꯂꯨꯁꯟ ꯇꯥꯏꯞꯇ ꯏꯕꯅꯤꯅ ꯃꯗꯨꯗ ꯄꯤꯕꯤꯔꯛꯄꯅꯤ꯫ ꯑꯇꯩ ꯑꯇꯣꯞꯄ ꯑꯩꯉꯣꯟꯗ ꯑꯍꯦꯟꯕ ꯑꯣꯖꯥꯁꯤꯡ, ꯒꯨꯔꯨꯁꯤꯡ ꯌꯥꯝꯅ ꯂꯩ꯫ ꯑꯗꯨꯕꯨ ꯍꯧꯖꯤꯛ ꯅꯥꯏꯠ ꯇ꯭ꯌꯨꯁꯟ ꯄꯤꯔꯤꯁꯦ ꯑꯩꯈꯣꯏ ꯍꯟꯅ ꯌꯦꯡꯁꯤ, ꯑꯩꯈꯣꯏ ꯃꯤꯇꯩꯁꯦ ꯐꯤꯕꯝ ꯑꯃ ꯀꯥꯏꯁꯜꯂꯛꯂꯦ ꯍꯥꯏꯕꯒꯤ ꯀꯩꯗꯥꯅꯤ꯫ ꯑꯗꯨꯁꯤꯡꯗꯣ ꯁꯤꯡꯉꯣꯟ ꯃꯆꯥ, ꯁꯤꯕꯥ ꯃꯆꯥ, ꯕꯣꯟꯇꯥꯔ ꯃꯆꯥ, ꯃꯆꯦꯠ ꯃꯆꯦꯠ ꯇꯥꯕ ꯑꯣꯔꯒꯅꯥꯏꯖꯦꯁꯟ ꯀꯌꯥꯗꯤ ꯇꯧꯏ꯫ ꯑꯗꯨꯒ ꯑꯩꯈꯣꯏꯒꯤ ꯗ꯭ꯔꯃꯥ ꯂꯤꯂꯥꯒꯤ ꯃꯇꯥꯡꯁꯤꯗꯤ ꯑꯩꯅ ꯇꯧꯍꯟꯅꯤꯡꯉꯤ ꯍꯥꯏꯅ ꯑꯩꯈꯣꯏ ꯑꯣꯜ ꯑꯁꯥꯝꯒꯤ ꯃꯅꯤꯄꯨꯔꯗꯅꯤ ꯑꯩꯅ ꯍꯥꯏꯖꯔꯤꯁꯦ꯫ ꯃꯔꯝ ꯑꯗꯨꯅ ꯑꯩ ꯃꯁꯤ ꯃꯇꯥꯡꯁꯦ ꯍꯥꯏꯔꯒ, ꯍꯥꯏꯗꯤ ꯑꯇꯩ ꯑꯇꯩ ꯃꯌꯥꯝ ꯀꯌꯥ ꯑꯃꯁꯨ ꯋꯥꯔꯤ ꯁꯥꯔꯒ ꯂꯩ꯫ ꯑꯩꯅ ꯁꯥꯖꯔꯤꯕ ꯋꯥꯔꯤꯁꯤꯗꯤ ꯑꯩꯈꯣꯏꯒꯤ ꯀꯇꯜꯒꯤ ꯏꯃꯨꯡꯗ ꯋꯥꯔꯤ ꯉꯥꯡꯕꯅꯤꯅ ꯀꯩꯁꯨ ꯊꯣꯏꯗꯣꯛꯄ ꯃꯃꯜ ꯊꯝꯃꯝꯒꯅꯤ ꯊꯥꯖꯗꯦ꯫ ꯃꯇꯥꯡ ꯑꯁꯤꯗ ꯑꯩ ꯂꯣꯏꯁꯤꯟꯖꯔꯦ꯫ ꯑꯩꯅ ꯍꯥꯏꯖꯅꯤꯡꯕꯗꯤ ꯉꯁꯤꯒꯤ ꯅꯨꯃꯤꯠ ꯑꯁꯤꯗ ꯁꯥꯟꯅꯕ ꯍꯥꯏꯕꯁꯦ ꯌꯥꯝꯅ ꯐꯕ, ꯍꯥꯏꯗꯤ ꯑꯩꯈꯣꯏ ꯍꯛꯆꯥꯡꯒꯤꯁꯨ ꯑꯣꯏꯕ ꯌꯥꯝꯅ ꯐꯕ ꯑꯦꯛꯁꯔꯁꯥꯏꯁ ꯑꯃꯁꯨ ꯑꯣꯏꯀꯣ꯫ ꯑꯗꯨꯒ ꯁꯥꯟꯅꯕ ꯈꯛꯇꯅꯁꯨ ꯌꯥꯗꯦ, ꯂꯥꯏꯔꯤꯛꯁꯨ ꯌꯥꯝꯅ ꯀꯟꯅ ꯍꯣꯠꯅꯒꯗꯕꯅꯤ꯫ ꯍꯌꯦꯡ ꯁꯥꯟꯅꯗꯤ ꯁꯥꯟꯅꯔꯒ ꯂꯥꯏꯔꯤꯛ ꯌꯥꯎꯗ꯭ꯔꯗꯤ ꯄꯨꯟꯁꯤꯗ ꯁꯛꯁꯦꯁ ꯑꯣꯏꯕ ꯉꯝꯗꯦ꯫ ꯑꯗꯨꯅ ꯑꯩꯒꯤ ꯑꯣꯏꯅꯗꯤ ꯁꯥꯟꯅꯁꯨ ꯁꯥꯟꯅꯒꯗꯕꯅꯤ, ꯂꯥꯏꯔꯤꯛꯇꯁꯨ ꯊꯋꯥꯏ ꯌꯥꯎꯒꯗꯕꯅꯤ꯫ ꯉꯁꯤ ꯑꯩꯈꯣꯏꯒꯤ ꯄ꯭ꯔꯣꯒ꯭ꯔꯥꯝ ꯑꯁꯤꯗ ꯑꯩꯁꯨ ꯉꯔꯥꯡꯇ ꯇꯥꯖꯕꯅꯤ, ꯑꯩꯈꯣꯏꯒꯤ ꯈꯨꯟꯗꯒꯤ ꯆꯠꯂꯒ ꯑꯉꯥꯡ ꯑꯃꯅ ꯈꯪꯗꯦ, ꯍꯥꯏꯗꯤ ꯃꯌꯥꯝꯁꯦ, ꯑꯉꯥꯡ ꯃꯌꯥꯝꯁꯤꯅ ꯆꯠꯂꯒ ꯃꯥꯏ ꯄꯥꯛꯅ ꯍꯜꯂꯛꯄꯁꯦ ꯌꯥꯝꯅ ꯍꯔꯥꯎꯏ꯫ ꯇꯨꯡꯗꯁꯨ ꯑꯐꯕ ꯃꯤꯉꯣꯟꯗꯒꯤ, ꯃꯤꯒꯤ ꯑꯇꯣꯞꯄ ꯂꯩꯕꯥꯛꯇꯒꯤꯁꯨ ꯍꯦꯟꯕ ꯃꯤ ꯑꯣꯏꯅꯕ ꯑꯩꯈꯣꯏꯁꯨ ꯊꯋꯥꯏ ꯍꯛꯆꯥꯡ ꯌꯥꯎꯅ ꯃꯇꯦꯡ ꯄꯥꯡꯒꯅꯤ꯫ ꯑꯗꯨꯒ ꯑꯩꯅ ꯉꯁꯤ ꯄꯨꯝꯅꯃꯛꯇ ꯍꯥꯏꯖꯒꯗꯕꯗꯤ, ꯅꯈꯣꯏ ꯄꯨꯝꯅꯃꯛ ꯀꯟꯅ ꯍꯣꯠꯅꯧ꯫ ꯍꯣꯠꯅꯕꯗ ꯀꯩꯗꯧꯉꯩꯗ ꯅꯤꯡꯍꯟꯗꯕꯅꯤ꯫ ꯍꯣꯠꯅꯕꯗ ꯅꯤꯡꯍꯟꯕꯨ ꯍꯟꯗ꯭ꯔꯕ ꯁꯛꯁꯦꯁ ꯍꯥꯏꯕꯗꯤ ꯁꯣꯏꯗꯅ ꯂꯩꯗ꯭ꯔꯣꯕꯅꯤ꯫ ꯑꯁꯤ ꯍꯥꯏꯔꯒ ꯃꯌꯥꯝ ꯄꯨꯝꯅꯃꯛꯇ ꯑꯩꯅ ꯀꯥꯏꯅꯅꯕ ꯌꯥꯊꯪ ꯅꯤꯖꯔꯤ꯫ ꯉꯁꯤ ꯈ꯭ꯋꯥꯏꯗꯒꯤ ꯅꯨꯡꯉꯥꯏꯕꯗꯤ ꯑꯄꯤꯛꯄꯁꯨ ꯅꯨꯡꯉꯥꯏ, ꯑꯆꯧꯕꯁꯨ ꯅꯨꯡꯉꯥꯏ꯫ ꯑꯩꯈꯣꯏꯒꯤ ꯁ꯭ꯇ꯭ꯔꯤꯝ, ꯑꯩꯈꯣꯏꯒꯤ ꯆꯦꯞꯇꯔ ꯀꯌꯥꯗ ꯁꯥꯟꯅꯔꯣꯏꯁꯤꯡꯅ ꯃꯥꯏ ꯄꯥꯛꯅꯔꯛꯄ, ꯑꯍꯥꯟꯕꯗ ꯈꯔꯁꯨ ꯄꯧꯔꯦ, ꯈꯔꯁꯨ ꯔꯦꯁꯄꯦꯛ ꯇꯧꯅꯤꯡꯉꯥꯏ ꯑꯣꯏꯕ, ꯀꯤꯅꯤꯡꯉꯥꯏ ꯑꯣꯏꯕ, ꯌꯥꯝꯅ ꯔꯤꯁꯛ ꯑꯣꯏꯕ ꯑꯗꯨꯒꯨꯝꯕ ꯁꯥꯟꯅꯔꯣꯏ, ꯀꯩꯁꯥꯝ ꯄ꯭ꯔꯦꯝꯖꯤꯠ, ꯑꯩꯒꯤꯗꯤ ꯏꯃꯥ ꯏꯄꯥ ꯄ꯭ꯔꯤꯌꯣꯀꯨꯃꯥꯔ, ꯑꯩꯈꯣꯏꯒꯤ ꯀꯔꯤ ꯍꯥꯏꯇꯥꯔꯦ, ꯃꯥꯁꯦ ꯑꯣꯅꯔꯔꯤ ꯀꯦꯞꯇꯦꯟ ꯑꯣꯏꯅ ꯚꯥꯔꯠ ꯕꯔꯁꯒꯤ ꯏꯃꯥꯒꯤ ꯁꯦꯕꯥ ꯇꯧꯔꯝꯕ ꯑꯗꯨꯒꯨꯝꯕ ꯃꯤꯑꯣꯏꯅꯤ꯫ ꯍꯧꯖꯤꯛꯁꯨ ꯃꯥꯒꯤ ꯃꯄꯨꯡ ꯐꯥꯕ ꯃꯥꯒꯤ ꯑꯦꯆꯤꯞꯃꯦꯟ ꯑꯦꯛꯇꯤꯚꯤꯇꯤꯁ ꯂꯩꯔꯤ꯫ ꯍꯧꯖꯤꯛꯁꯨ ꯈꯨꯡꯒꯪꯁꯤꯒꯤ ꯑꯋꯥꯠ ꯑꯅꯥ ꯀꯌꯥꯗ ꯃꯦꯟꯁꯤꯟꯃꯤꯟꯅꯕꯗ ꯇꯤꯡ ꯊꯣꯛꯅ ꯑꯗꯨꯒꯨꯝꯕ ꯆꯦꯟ ꯆꯣꯡꯕ ꯅꯍꯥꯁꯤꯡꯒꯤ ꯃꯅꯨꯡꯗ ꯑꯃꯅꯤ꯫ ꯃꯥꯒꯤ ꯑꯃꯠꯇ ꯉꯥꯏꯖꯔꯕ ꯅꯨꯄꯥꯁꯨ ꯑꯣꯏꯔꯕ, ꯅꯨꯄꯤꯁꯨ ꯑꯣꯏꯔꯕ ꯃꯆꯥꯅꯨꯄꯥ ꯑꯃꯈꯛꯇꯪ ꯄꯤ. ꯄ꯭ꯔꯦꯝꯖꯤꯠꯅ ꯍꯟꯗꯛꯀꯤꯁꯤꯗ ꯒꯣꯜ ꯃꯦꯗꯜ ꯍꯥꯁꯤꯜ ꯇꯧꯔꯒ ꯂꯥꯛꯄ ꯍꯥꯏꯕꯁꯦ ꯑꯩꯗꯤ ꯌꯥꯝꯅ ꯊꯥꯒꯠꯆꯕꯇ ꯅꯠꯇꯅ ꯃꯤꯠꯇꯒꯤ ꯄꯤ ꯇꯥꯒꯗꯧꯔꯤ ꯇꯧꯏ꯫ ꯍꯔꯤꯌꯥꯅꯥ ꯑꯃꯗꯤ ꯗꯤꯜꯂꯤꯒꯨꯝꯕꯒꯤ ꯃꯐꯝꯗꯒꯤ ꯀꯟꯇꯦꯁꯇꯦꯟ ꯀꯌꯥ ꯑꯃ ꯐꯥꯏꯠ ꯇꯧꯅꯔꯦ ꯍꯥꯏꯕ ꯀꯩꯁꯨ ꯅꯠꯇ꯭ꯔꯕ ꯈꯨꯡꯒꯪꯁꯤꯗ, ꯆꯤꯡꯖꯜꯕꯟꯒꯨꯝꯕ ꯈꯨꯡꯒꯪ ꯕꯔꯥꯛ ꯚꯦꯂꯤꯁꯤꯗ ꯄꯣꯛꯄ ꯃꯍꯥꯛ ꯑꯃꯅ ꯑꯁꯥꯝꯒꯤ ꯑꯣꯏꯕ, ꯕꯔꯥꯛ ꯚꯦꯂꯤꯒꯤ ꯑꯣꯏꯕ, ꯂꯈꯤꯝꯄꯨꯔꯒꯤ ꯑꯣꯏꯕ, ꯁꯨꯟꯗꯔꯕꯟꯒꯤ ꯑꯣꯏꯕ, ꯃꯣꯏꯒꯤ ꯃꯃꯥ ꯅꯠꯇ꯭ꯔꯒ ꯃꯄꯥ ꯑꯣꯏꯕꯅ ꯄꯣꯛꯆꯔꯒꯁꯨ ꯃꯗꯨꯒꯤ ꯀ꯭ꯔꯦꯗꯤꯠꯇꯨ ꯆꯨꯝꯃꯤ ꯃꯈꯣꯏꯒꯤꯅꯤ꯫ ꯑꯗꯨꯕꯨ ꯑꯩꯈꯣꯏꯗꯁꯨ ꯈꯤꯇꯪ ꯁꯤꯌꯥꯔ ꯐꯪꯍꯟꯕꯤꯌꯨ ꯍꯥꯏꯕꯁꯤ ꯑꯩ ꯄ꯭ꯔꯦꯝꯖꯤꯠ ꯄꯣꯛꯄ ꯃꯃꯥ ꯑꯃꯗꯤ ꯃꯥꯕꯨ ꯄꯣꯛꯄ ꯃꯊꯧꯗ ꯑꯩꯈꯣꯏ ꯁꯤꯌꯥꯔ ꯄꯤꯖꯔꯤ꯫ ꯌꯥꯝꯅ ꯅꯨꯡꯉꯥꯏ꯫ ꯄꯨꯟꯁꯤ ꯁꯥꯡꯕ ꯑꯣꯏꯈꯤ꯫ ꯂꯣꯏꯅꯅ ꯇꯨꯡꯒꯤ ꯂꯥꯛꯀꯗꯕ ꯅꯪꯒꯤ ꯍꯥꯏꯔꯤꯕ ꯁꯥꯟꯅꯕꯁꯤꯗ ꯑꯃꯨꯛꯀꯁꯨ ꯃꯥꯏ ꯄꯥꯛꯄ ꯑꯣꯏꯔꯛꯈꯣ꯫ ꯑꯩꯈꯣꯏ ꯃꯌꯥꯝ ꯐꯥꯎꯕꯁꯨ ꯑꯃꯨꯛꯀꯁꯨ ꯍꯦꯟꯅ ꯁꯤꯗꯩ ꯍꯦꯟꯅ ꯑꯆꯧꯕ ꯄ꯭ꯔꯣꯒ꯭ꯔꯥꯝ ꯑꯃ ꯑꯣꯏꯅ ꯁꯦꯝꯁꯤ꯫ ꯃꯊꯪꯗꯁꯨ ꯃꯊꯪ ꯃꯊꯪ ꯄꯟꯕ ꯌꯥꯕ ꯌꯥꯝ ꯂꯩ꯫ ꯔꯣꯁꯅꯤꯁꯤ ꯑꯩꯈꯣꯏ ꯏꯁꯥꯃꯛꯅ, ꯍꯥꯏꯕꯗꯤ ꯆꯤꯡꯉꯩꯕꯣꯟ ꯗꯤꯕꯂꯞꯃꯦꯟ ꯑꯦꯁꯣꯁꯤꯌꯦꯁꯟꯒꯤ ꯃꯥꯏꯀꯩꯗꯒꯤ ꯀꯣꯏꯆꯦꯟ ꯆꯦꯟꯕ ꯊꯨꯡꯕ ꯉꯝꯍꯧꯗꯦ꯫ ꯑꯗꯨꯕꯨ ꯃꯤꯗꯤꯌꯥꯒꯤ ꯃꯇꯦꯡꯗꯒꯤ ꯑꯩꯅ ꯈꯨꯁ ꯈꯕꯔ ꯂꯧꯖꯔꯒ ꯅꯨꯄꯤ ꯃꯆꯥꯁꯤꯡ ꯁꯣ ꯄ꯭ꯔꯥꯎꯗꯂꯤ ꯃꯌꯥꯝ ꯃꯃꯥꯡꯗ ꯉꯁꯤ ꯑꯦꯇꯦꯟ ꯇꯧꯕꯤꯔꯕ, ꯂꯣꯏꯅꯅ ꯃꯥꯅ ꯉꯁꯤꯒꯤ ꯄꯤꯛꯈ꯭ꯔꯕ, ꯆꯝꯈ꯭ꯔꯕ ꯑꯩꯈꯣꯏꯒꯤ ꯐꯦꯂꯤꯁꯤꯇꯦꯁꯟꯁꯤꯒꯤ ꯀꯔꯤꯒꯨꯝꯕ ꯈꯔ ꯑꯩꯈꯣꯏꯅ ꯄ꯭ꯔꯣꯚꯥꯏꯗ ꯇꯧꯕꯁꯤꯗ ꯇꯔꯥꯝꯅ ꯑꯣꯛꯄꯒꯤ ꯈꯨꯗꯣꯡꯆꯥꯕ ꯄꯤꯕꯤꯕꯒꯤꯗꯃꯛ ꯊꯥꯒꯠꯂꯤ꯫ ꯑꯩꯒꯤꯗꯤ ꯃꯤꯡ ꯃꯥꯟꯅꯕꯅꯤ, ꯃꯥꯒꯤ ꯃꯥꯝꯃ ꯑꯣꯏꯕ ꯃꯣꯍꯟ ꯁꯤꯡ, ꯃꯥꯅ ꯒꯥꯏꯗ ꯇꯧꯕꯤꯔꯒ ꯃꯥꯒꯤ ꯃꯃꯧ ꯅꯨꯄꯤ ꯊꯣꯛꯄꯤ, ꯃꯈꯣꯏꯒꯤ ꯅꯤꯉꯣꯜꯒꯤ ꯃꯆꯥꯅꯨꯄꯤ ꯍꯣꯖꯥꯏꯔꯣꯝꯗ ꯌꯨꯝ ꯄꯥꯜꯂꯨꯕ ꯃꯃꯥꯒꯤ ꯑꯣꯏꯕ ꯃꯆꯥꯅꯨꯄꯤꯁꯦ ꯂꯣꯏꯅꯗꯅ ꯂꯥꯛꯄ ꯌꯥꯝ ꯅꯨꯡꯉꯥꯏ꯫ ꯑꯩꯈꯣꯏ ꯃꯩꯇꯩꯒꯤ ꯑꯣꯏꯕ ꯑꯃꯗꯤ ꯁꯤꯡꯒꯥꯔꯕꯣꯟꯒꯤ ꯑꯣꯏꯕ ꯑꯆꯧꯕ ꯀ꯭ꯔꯦꯗꯤꯠꯅꯤ꯫ ꯍꯧꯖꯤꯛ ꯍꯧꯖꯤꯛ 12 ꯇꯝꯃꯤꯕꯁꯤ ꯌꯥꯝ ꯐꯖꯅ ꯌꯦꯡꯁꯤꯟꯕꯤꯌꯨ, ꯒꯥꯏꯗ ꯇꯧꯕꯤꯌꯨ꯫ 12ꯁꯤꯗꯒꯤ ꯑꯃꯨꯛꯀꯁꯨ ꯃꯊꯪ ꯉꯝꯃꯒꯗꯤ ꯇꯝꯊꯍꯟꯕꯤꯌꯨ꯫ ꯑꯗꯨꯒ ꯍꯥꯏꯔꯤꯕ ꯆꯦꯄꯥꯛ ꯇꯀ꯭ꯔꯣꯒꯤ ꯈꯨꯠꯁꯥꯟꯅ ꯑꯁꯤꯗ ꯈꯔ ꯑꯃꯒ ꯆꯥꯎꯁꯜꯂꯒꯗꯤ ꯃꯥ ꯍꯤꯡꯕ ꯌꯥꯕꯒꯤ, ꯏꯁꯥꯃꯛꯅ ꯈꯣꯡꯅ ꯊꯣꯡꯅ ꯂꯦꯞꯄ ꯌꯥꯕꯒꯤ ꯑꯗꯨꯒꯨꯝꯕ ꯁ꯭ꯀꯣꯞ ꯁꯣꯏꯗꯅ ꯏꯁꯣꯔꯅ ꯄꯤꯕꯤꯔꯛꯀꯅꯤ ꯍꯥꯏꯕꯁꯤ ꯊꯥꯖꯕ ꯊꯝꯃꯤ꯫ ꯑꯗꯨꯒ ꯑꯇꯩ ꯑꯇꯩꯁꯨ ꯂꯩꯈ꯭ꯔꯤ꯫ ꯑꯩꯈꯣꯏꯒꯤ ꯅꯥꯟꯗꯩꯕꯝꯒꯤ ꯄꯨꯟꯁꯤꯕ ꯀ꯭ꯂꯥꯁ 8 ꯅꯠꯇ꯭ꯔꯒ 9 ꯑꯣꯏꯔꯝꯕ ꯌꯥꯏ, ꯄ꯭ꯔꯣꯕꯦꯕ꯭ꯂꯤ ꯑꯩ ꯀ꯭ꯂꯤꯌꯥꯔ ꯀꯠ ꯍꯥꯏꯕ ꯉꯝꯗ꯭ꯔꯦ꯫ ꯑꯩꯈꯣꯏ ꯆꯤꯡꯉꯩꯔꯕꯣꯟ ꯍꯥꯏ ꯁ꯭ꯀꯨꯜꯒꯤ ꯑꯉꯥꯡꯅꯤ꯫ ꯑꯗꯣ ꯃꯄꯥꯁꯦ ꯃꯍꯥꯛꯅ ꯃꯥꯏ ꯃꯆꯥꯁꯤꯕꯨ ꯄꯨꯗꯨꯅ ꯂꯥꯛꯈꯤꯕꯗꯨ ꯑꯩ ꯃꯤꯠꯅ ꯍꯧꯖꯤꯛꯁꯨ ꯎꯔꯤ꯫ ꯑꯉꯥꯡꯁꯤꯒꯤ ꯒꯥꯏꯗꯦꯟꯁ ꯍꯥꯏꯕꯁꯤ ꯑꯉꯥꯡꯁꯤꯡꯁꯤꯇꯅ ꯊꯋꯥꯏ ꯌꯥꯎꯏ ꯍꯥꯏꯔꯒꯁꯨ ꯌꯥꯔꯣꯏ, ꯒꯥꯔꯖꯤꯌꯟ ꯄꯨꯝꯕꯅ꯫ ꯑꯩꯒꯤ ꯏꯆꯥꯅ ꯄꯥꯝꯃꯤꯕ, ꯍꯩꯅꯔꯤꯕ ꯁꯥꯟꯅꯕꯨꯡꯗꯨꯗ ꯁꯥꯟꯅꯔꯤꯕ ꯃꯁꯥꯟꯅꯕꯁꯤꯗ ꯍꯩꯔꯕ ꯅꯠꯇ꯭ꯔꯒ ꯃꯊꯋꯥꯏ ꯌꯥꯎꯔꯒꯗꯤ ꯃꯗꯣꯝꯗꯁꯨ ꯒꯥꯏꯗ ꯇꯧꯕꯤꯕ 10% ꯆꯨꯝꯃꯤ ꯍꯥꯏꯕꯁꯦ ꯍꯥꯏꯅꯤꯡꯉꯤ꯫ ꯅꯥꯎ-ꯑ-ꯗꯦꯁ ꯀꯝꯄꯤꯇꯤꯇꯤꯚ ꯑꯦꯖꯅꯤ꯫ ꯀꯝꯄꯤꯇꯤꯇꯤꯚ ꯑꯦꯖꯁꯤꯗ ꯂꯥꯏꯔꯤꯛ ꯂꯥꯏꯁꯨ ꯍꯩꯕ, ꯑꯩꯒꯤ ꯏꯆꯥꯕꯨ, ꯑꯩꯒꯤ ꯏꯆꯥꯅꯨꯄꯤꯕꯨ, ꯑꯩꯒꯤ ꯏꯆꯥꯅꯤꯄꯥꯕꯨ ꯂꯥꯏꯔꯤꯛ ꯂꯥꯏꯁꯨ ꯍꯩꯍꯟꯕ ꯍꯥꯏꯕꯁꯤꯗꯤ ꯁꯣꯏꯗ꯭ꯔꯕ ꯋꯥꯐꯝꯅꯤ, ꯃꯁ꯫ ꯑꯗꯨꯕꯨ ꯂꯥꯏꯔꯤꯛ ꯂꯥꯏꯁꯨ ꯍꯩꯔꯕ ꯑꯉꯥꯡꯁꯤꯡꯁꯦ ꯂꯥꯏꯔꯤꯛ ꯂꯥꯏꯁꯨ ꯍꯩꯔꯒꯇꯁꯨ ꯃꯤ ꯑꯣꯏꯔꯦ ꯍꯥꯏꯕ ꯅꯠꯇꯦ꯫ ꯀꯔꯤꯒꯨꯝꯕꯗ ꯑꯩꯈꯣꯏꯒꯤ ꯈꯨꯋꯥꯏꯕ ꯌꯥꯎꯏ, ꯅꯥꯟꯊꯕ ꯌꯥꯎꯏ꯫ ꯑꯗꯨꯕꯨ ꯁꯥꯟꯅꯕꯨꯡꯗ ꯁꯥꯟꯅꯔꯣꯏ ꯑꯃ ꯑꯣꯏꯅ, ꯇꯤꯡ ꯊꯣꯛꯄ ꯁꯥꯟꯅꯔꯣꯏ ꯑꯃ ꯑꯣꯏꯅ ꯊꯣꯛꯂꯛꯄ ꯉꯝꯃꯒꯗꯤ, ꯂꯥꯏꯔꯤꯛ ꯂꯥꯏꯁꯨꯒ ꯂꯣꯏꯅꯅ ꯃꯍꯥꯛ ꯃꯇꯣꯝꯇ ꯃꯈꯣꯡꯅ ꯂꯦꯞꯆꯕ ꯉꯝꯕꯒꯤ ꯈꯨꯗꯣꯡꯆꯥꯕꯗꯣ ꯏꯁꯣꯔꯅꯁꯨ ꯁꯤꯟꯕꯤꯔꯛꯏ꯫ ꯑꯗꯨꯅ ꯌꯥꯝ ꯐꯖꯅ ꯁꯥꯟꯅꯔꯤꯕ ꯑꯉꯥꯡꯁꯤꯡꯁꯦ ꯒꯥꯏꯗ ꯇꯧꯕꯤꯌꯨ ꯍꯥꯏꯕꯁꯦ, ꯐꯨꯜ ꯁ꯭ꯋꯤꯡꯗ ꯒꯥꯏꯗ ꯇꯧꯕꯤꯌꯨ ꯍꯥꯏꯕꯁꯦ ꯑꯩ ꯉꯁꯤ ꯃꯤꯌꯥꯝ ꯃꯥꯡꯗ ꯄꯤꯀꯦ ꯀꯣꯂꯦꯖꯀꯤ ꯃꯤꯇꯤꯡ ꯍꯣꯜꯗ ꯑꯩ ꯆꯤꯡꯉꯤꯔꯕꯣꯟ ꯗꯤꯕꯂꯞꯃꯦꯟ ꯑꯦꯁꯣꯁꯤꯌꯦꯁꯟꯒꯤ ꯄ꯭ꯔꯦꯁꯤꯗꯦꯟ, ꯂꯣꯏꯅꯅ ꯂꯝꯗꯝꯁꯤꯒꯤ ꯌꯥꯝꯅ ꯂꯥꯏꯔꯖꯕ ꯐꯨꯠꯕꯣꯜ ꯑꯦꯀꯥꯗꯃꯤꯒꯤ ꯄ꯭ꯔꯦꯁꯤꯗꯦꯟ ꯑꯃ ꯑꯣꯏꯅ ꯑꯩ ꯃꯤꯌꯥꯝꯗ ꯑꯩ ꯈꯨꯠ ꯅꯣꯟꯅꯖꯔꯤ꯫ ꯃꯃꯥ ꯃꯄꯥ ꯑꯣꯏꯕ ꯁꯥꯟꯅꯔꯣꯏꯁꯤꯡꯒꯤ ꯃꯃꯥ ꯃꯄꯥ ꯑꯣꯏꯕ ꯄꯨꯝꯕꯒꯤ ꯃꯃꯥꯡꯗ ꯑꯩ ꯈꯨꯠ ꯂꯣꯟꯅꯖꯔꯤ, ꯃꯈꯣꯏꯕꯨ ꯒꯥꯏꯗ ꯇꯧꯕꯤꯌꯨ꯫ ꯂꯣꯏꯅꯅ ꯁꯥꯟꯅꯔꯣꯏ ꯍꯥꯏꯕꯁꯤ ꯑꯍꯥꯟꯕꯗ ꯑꯩꯈꯣꯏ ꯄꯨꯝꯅ ꯈꯪꯕꯗꯨꯅꯤ, ꯑꯩꯅ ꯍꯟꯖꯤꯟꯅ ꯃꯇꯝ ꯃꯥꯡꯍꯟꯕꯗꯤ ꯅꯠꯇꯦ꯫ ꯍꯦꯜꯊ is wealth ꯍꯥꯏꯕ ꯑꯃ ꯂꯩ꯫ ꯍꯛꯆꯥꯡ ꯐꯕꯅ ꯑꯩꯈꯣꯏꯒꯤ ꯂꯟꯅꯤ ꯍꯥꯏꯕ ꯑꯃ ꯂꯩ꯫ ꯍꯛꯆꯥꯡꯅ ꯐꯗ꯭ꯔꯕꯗ ꯃꯥ ꯗꯤꯒ꯭ꯔꯤ, ꯗꯤꯄ꯭ꯂꯣꯃꯥ ꯃꯌꯥꯝꯁꯨ ꯇꯝꯃꯛꯑꯁꯨ ꯄꯨꯝꯅꯃꯛꯇꯣ ꯀꯥꯟꯅꯗ꯭ꯔꯕ ꯄꯨꯟꯁꯤꯅꯤ꯫ ꯑꯗꯨꯅ ꯍꯛꯆꯥꯡ ꯐꯅꯅꯕꯒꯤꯗꯃꯛ ꯁꯦꯝ ꯁꯥꯕ, ꯁꯥꯟꯅꯕꯨꯡꯗ ꯁꯥꯟꯅꯕ ꯍꯥꯏꯕꯁꯦ ꯇꯉꯥꯏ ꯐꯗꯦ꯫ ꯁꯥꯟꯅꯕꯕꯨ ꯄꯔꯐꯦꯛ ꯄ꯭ꯂꯦꯌꯔ ꯑꯃꯅ, ꯐꯖꯅ ꯆꯪꯁꯤꯜꯂꯤꯕ ꯄ꯭ꯂꯦꯌꯔ ꯑꯃꯅ ꯃꯁꯥꯅ ꯃꯁꯥꯒꯤ ꯍꯛꯆꯥꯡ ꯐꯅꯅꯕꯁꯨ ꯃꯣꯔ ꯑꯣꯔ ꯂꯦꯁ ꯈꯜꯂꯦ꯫ ꯍꯛꯆꯥꯡ ꯐꯅꯕ ꯈꯜꯂꯤꯕ ꯃꯍꯥꯛꯁꯦ ꯍꯧꯖꯤꯛꯀꯤ ꯃꯇꯝꯗ ꯐꯠꯇꯕ ꯆꯥꯔꯣꯏ, ꯐꯠꯇꯕ ꯊꯛꯑꯣꯏ, ꯑꯩ ꯍꯛꯆꯥꯡ ꯀꯝꯅ ꯐꯒꯅꯤ ꯍꯥꯏꯕꯁꯤ, ꯑꯐꯕ ꯆꯥꯗꯣꯔꯤꯃꯤ, ꯃꯇꯝ ꯅꯥꯏꯅ ꯁꯥꯟꯅꯕꯨꯡꯗ ꯆꯠꯇꯣꯔꯤꯃꯤ, ꯂꯥꯏꯔꯤꯛ ꯄꯥꯗꯣꯔꯤꯃꯤ, ꯑꯣꯜ ꯔꯥꯎꯟ ꯃꯍꯥꯛ ꯄꯪꯆꯨꯋꯦꯜ ꯑꯣꯏꯗꯣꯔꯤꯃꯤ꯫ ꯇꯧꯅꯤꯡꯕꯇ ꯇꯧꯕ, ꯃꯣꯕꯥꯏꯜ ꯄꯥꯏꯔꯒ ꯃꯇꯝ ꯂꯦꯟꯕ, ꯆꯥꯅꯤꯡꯕ ꯆꯥꯁꯟꯕ, ꯊꯛꯅꯤꯡꯕ ꯊꯛꯆꯟꯕ, ꯑꯩꯈꯣꯏ ꯄꯥꯕꯅ ꯎꯗꯦ, ꯏꯃꯥꯅ ꯎꯗꯦ, ꯑꯩꯈꯣꯏ ꯑꯣꯖꯥꯁꯤꯡꯅ ꯎꯗꯦ ꯍꯥꯏꯕ ꯋꯥꯈꯜꯂꯣꯟ꯫ ꯁꯥꯟꯅꯔꯣꯏꯁꯤꯡ, ꯃꯥꯏ ꯗꯤꯌꯔ ꯄ꯭ꯂꯦꯌꯔꯁ, ꯅꯈꯣꯏ ꯂꯥꯡꯒꯅꯨ꯫ Hello, Mister Palin and your friend circle, ꯅꯣꯏ ꯈꯔ ꯈꯔ ꯂꯥꯡꯒꯨꯝ ꯂꯥꯡꯒꯨꯝ ꯇꯧꯏ꯫ Please, let us silent. ꯄꯨꯄꯨ ꯌꯥꯝ ꯁꯥꯡ ꯍꯥꯏꯔꯣꯏ, ꯋꯥꯍꯩ ꯑꯃꯅꯤꯇꯪ ꯍꯥꯏꯔꯒꯦ, ꯑꯗꯨꯒ ꯂꯣꯏꯁꯤꯜꯂꯁꯤ꯫ ꯅꯣꯏ, ꯑꯩꯅ ꯍꯥꯏꯔꯤꯕꯁꯦ, ꯑꯩꯁꯨ ꯍꯛꯆꯥꯡ ꯅꯨꯡꯉꯥꯏꯇꯦ, ꯔꯤꯌꯦꯂꯤ ꯇꯨꯗꯦ꯫ ꯑꯗꯨꯕꯨ ꯅꯈꯣꯏꯒꯤ ꯐ꯭ꯌꯨꯆꯔꯒꯤ ꯕ꯭ꯔꯥꯏꯠꯅꯦꯁꯀꯤꯗꯃꯛ ꯑꯩ ꯂꯦꯞꯄꯒ ꯋꯥꯍꯩ ꯑꯃꯅꯤ ꯍꯥꯏꯔꯤ꯫ ꯇꯧꯔꯤꯕ ꯑꯦꯔꯦꯟꯖꯃꯦꯟꯁꯦ ꯁꯤꯡꯒꯥꯏꯔꯤꯕꯣꯟꯗ ꯗꯤꯕꯂꯞꯃꯦꯟ ꯑꯦꯁꯣꯁꯤꯌꯦꯁꯟ ꯍꯥꯏꯗꯅ ꯑꯃꯈꯛ ꯂꯩ, ꯑꯗꯨꯒꯤ ꯃꯥꯏꯀꯩꯗꯒꯤ ꯑꯣꯖꯥꯁꯤꯡꯅ, ꯌꯦꯁ, ꯑꯉꯥꯡꯁꯤꯡꯕꯨ ꯑꯩꯈꯣꯏ ꯀꯔꯦꯖ ꯄꯤꯐꯝ ꯊꯣꯛꯏ, ꯃꯈꯣꯏꯕꯨ ꯑꯩꯈꯣꯏꯅ ꯔꯦꯁꯄꯦꯛ ꯄꯤꯐꯝ ꯊꯣꯛꯏ꯫ ꯕꯥꯏ ꯗ ꯕꯥꯏ, ꯒꯥꯔꯖꯤꯌꯟꯁꯤꯡꯗ ꯑꯩꯈꯣꯏꯒꯤ ꯑꯆꯧꯕ ꯀꯔꯤꯅꯣ, ꯑꯩꯈꯣꯏꯒꯤ ꯋꯥꯀꯠ ꯄꯥꯟꯗꯝ, ꯃꯃꯥ ꯑꯣꯏꯕꯁꯤꯡꯗ, ꯃꯄꯥ ꯑꯣꯏꯕꯁꯤꯡꯗꯁꯨ ꯑꯉꯥꯡꯁꯤꯡꯕꯨ ꯐꯨꯜ ꯁ꯭ꯋꯤꯡꯗ ꯁꯧꯒꯠꯄꯤꯌꯨ ꯍꯥꯏꯕꯁꯤꯒꯤ ꯈꯨꯗꯣꯡꯆꯥꯕꯗꯣ, ꯍꯥꯏꯖꯕꯒꯤ ꯈꯨꯗꯣꯡꯆꯥꯕꯗꯣ ꯂꯧꯔꯒ ꯁꯤꯒꯤ ꯃꯤꯇꯤꯡꯁꯤꯒꯤ ꯑꯄꯤꯛꯄ ꯑꯦꯔꯦꯟꯖꯃꯦꯟꯁꯦ ꯑꯩꯈꯣꯏꯅ ꯇꯧꯖꯕ꯫ ꯃꯄꯨꯡ ꯑꯣꯏꯔꯕ ꯑꯗꯨꯒꯨꯝꯕ ꯃꯦꯝꯕꯔꯁꯤꯡ, ꯑꯣꯖꯥꯁꯤꯡ, ꯒꯥꯔꯖꯤꯌꯟꯁꯤꯡ, ꯂꯣꯏꯅꯅ ꯑꯩꯒꯤ ꯂꯝꯗꯝ ꯇꯥꯝꯗꯒꯤ ꯂꯦꯡꯂꯛꯄ ꯑꯃꯈꯛꯇ ꯆꯤꯊꯍꯧꯔꯦ꯫ ꯑꯩꯈꯣꯏꯒꯤ ꯁꯤꯡꯒꯥꯏꯔꯤꯕꯣꯟ ꯐꯨꯠꯕꯣꯜ ꯑꯦꯀꯥꯗꯃꯤꯒꯤ ꯃꯅꯨꯡꯗ ꯃꯤꯗꯥꯁꯇ ꯇꯝꯕ ꯁ꯭ꯇꯨꯗꯦꯟ ꯑꯉꯥꯡ ꯑꯣꯏꯔꯕ ꯀ꯭ꯂꯥꯁ 2 ꯑꯣꯟꯂꯤ, ꯃꯥꯒꯤ ꯃꯃꯤꯡꯁꯦ ꯒꯥꯏꯊꯥꯏ ꯍꯥꯏꯕꯅꯤ꯫ ꯃꯥꯁꯦ ꯔꯣꯡꯃꯩ ꯃꯆꯥꯅꯤ꯫ ꯑꯩꯈꯣꯏꯒꯤ ꯄꯂꯦꯟ ꯈꯨꯟꯒꯤ ꯃꯥꯏꯅꯨ ꯍꯥꯏꯗꯅ ꯐꯨꯠꯕꯣꯂꯔ ꯑꯃ ꯂꯩꯔꯝꯃꯤ, ꯌꯥꯝ ꯄꯣꯄꯨꯂꯔ ꯑꯣꯏꯕ꯫ ꯃꯥꯒꯤ ꯃꯆꯥ, ꯅꯤꯉꯣꯜꯒꯤ ꯃꯆꯥꯅꯤꯄꯥꯅꯤ ꯒꯥꯏꯊꯥꯏꯁꯦ꯫ ꯃꯥꯁꯦ ꯑꯩꯈꯣꯏꯒꯤ ꯑꯉꯥꯡꯁꯤꯡꯅ ꯆꯦꯝꯄꯤꯌꯟꯁꯤꯞ ꯂꯧꯔꯛꯄꯁꯤꯗ ꯃꯥꯁꯨ ꯑꯦꯖ ꯑꯦ ꯐꯨꯠꯕꯣꯜ ꯄ꯭ꯂꯦꯌꯔ ꯑꯃ ꯑꯣꯏꯅ ꯃꯥꯁꯨ ꯑꯩꯈꯣꯏꯒꯤ ꯄ꯭ꯔꯦꯝꯖꯤꯠ ꯀꯣꯆꯅ ꯃꯥꯒꯤ ꯁ꯭ꯀꯨꯜ ꯑꯃꯗꯤ ꯁꯤꯒꯤ ꯀꯩꯅꯣꯁꯤꯗ ꯌꯥꯎꯍꯜꯂꯕꯗꯤ ꯃꯥꯁꯨ ꯌꯥꯝ ꯐꯖꯕ ꯄꯔꯐꯣꯔꯃꯦꯟꯁ ꯗꯤꯁꯇ꯭ꯔꯤꯛ ꯂꯦꯚꯦꯜꯗ ꯎꯠꯈꯤ ꯍꯥꯏꯕꯁꯤ꯫ ꯒꯥꯏꯊꯥꯏꯁꯨ ꯃꯈꯣꯏꯒꯤ ꯆꯠꯂꯨꯕ ꯀꯥꯡꯕꯨꯅ ꯌꯥꯝ ꯐꯖꯅ ꯇꯝꯃꯤ꯫ ꯒꯥꯏꯊꯥꯏꯒ ꯂꯣꯏꯅꯔꯛꯏꯕ ꯑꯩꯈꯣꯏꯒꯤ ꯄꯄꯥ ꯑꯣꯏꯒꯗ꯭ꯔꯥ, ꯑꯪꯀꯜ ꯑꯣꯏꯒꯗ꯭ꯔꯥ, ꯑꯩ ꯀꯨꯞꯅꯗꯤ ꯍꯥꯏꯕ ꯉꯝꯗ꯭ꯔꯦ꯫ Thank you. ꯒꯥꯏꯊꯥꯏꯒꯤ ꯒꯥꯔꯖꯤꯌꯟ, ꯂꯥꯞꯅ ꯇꯥꯝꯅ ꯁꯔꯨꯛꯁꯤꯗ ꯑꯩꯈꯣꯏꯒꯤ ꯔꯤꯀ꯭ꯋꯦꯁꯇ ꯏꯟ ꯇꯥꯏꯝ ꯂꯥꯛꯄꯤꯗꯨꯅ ꯄꯤꯛꯈ꯭ꯔꯕ ꯐꯦꯂꯤꯁꯤꯇꯦꯁꯟ ꯄ꯭ꯔꯣꯒ꯭ꯔꯥꯝꯁꯤꯗ ꯍꯥꯏꯗꯤ ꯄꯥꯔꯇꯤꯁꯤꯄꯦꯠ ꯇꯧꯔꯕꯒꯤꯗꯃꯛ ꯒꯥꯏꯊꯥꯏꯒꯤ ꯒꯥꯔꯖꯤꯌꯟꯕꯨ ꯑꯩꯅ ꯔꯤꯄꯤꯠꯂꯤ ꯊꯥꯒꯠꯂꯤ꯫ 10ꯗꯒꯤ ꯑꯩꯈꯣꯏ ꯕꯤꯗꯥꯏ ꯂꯧꯖꯔꯒꯦ꯫